Khurumjari mayam amadi welcome to jari mayambu. Mayamgi mafamda ngasisu wari macha ama pujarakli. Asengba waridagi adum lawthokpa ngaktani aigi warisingsidhi isana pangsa sajalaga haiba natte. Punsigi tamjaba yaba parasingumba ko mayamda haijaningba khanghaningba adugumbagi wari ngaktani aigi warisingse. ꯑꯗꯣ ꯉꯁꯤꯁꯨ ꯋꯥꯔꯤ ꯑꯃ ꯄꯨꯖꯔꯛꯂꯤ ꯋꯥꯔꯤꯁꯤꯒꯤ ꯃꯃꯤꯡꯁꯤ ꯏꯀꯥꯏꯒꯟꯕꯤ ꯊꯣꯏꯕꯤ ꯊꯣꯏꯕꯤꯁꯦ ꯀꯩꯅꯣꯅꯤꯀꯣ ꯑꯉꯥꯡ ꯂꯩꯁꯥꯕꯤꯅꯤ ꯑꯉꯥꯡ ꯃꯆꯥꯃꯛꯇꯤ ꯍꯥꯏꯕ ꯌꯥꯗ꯭ꯔꯦ ꯂꯩꯁꯥꯕꯤ ꯄꯨꯡꯈꯛ ꯐꯥꯔꯛꯄꯤ ꯂꯩꯁꯥꯕꯤ ꯆꯍꯤ ꯀꯩꯅꯣ 13 ꯁꯨꯔꯕ ꯁ꯭ꯀꯨꯜꯗꯤ ꯀꯥꯔꯤꯕꯀꯣ ꯀ꯭ꯂꯥꯁ 11 10 ꯂꯣꯏꯔꯛꯄ 11 ꯀꯥꯔꯛꯄ ꯑꯗꯨꯒꯨꯝꯕ ꯑꯉꯥꯡꯅꯤ ꯃꯍꯥꯛ ꯌꯥꯝꯅ ꯏꯀꯥꯏꯒꯜꯂꯤ ꯃꯤꯒꯤ ꯃꯃꯥꯡꯗ ꯋꯥ ꯉꯥꯡꯕ ꯉꯝꯗꯦ ꯃꯃꯥꯏ ꯂꯨꯛꯊꯔꯒ ꯆꯠꯀꯜꯂꯤ ꯑꯗꯨꯒ ꯃꯤꯒꯁꯨ ꯀꯌꯥ ꯇꯣꯠꯅ ꯇꯤꯟꯅꯗꯦ ꯃꯍꯥꯛꯀꯤ ꯍꯥꯏꯕꯕꯨ ꯁ꯭ꯀꯨꯜꯗ ꯃꯍꯥꯛꯀ ꯌꯥꯝꯅ ꯂꯨꯅ ꯇꯤꯟꯅꯖꯕ ꯃꯃꯥꯟꯅꯕꯤ ꯑꯃ ꯑꯅꯤ ꯃꯥꯒꯤ ꯕꯦꯁ ꯐ꯭ꯔꯦꯟ ꯑꯣꯏꯕ ꯃꯈꯣꯏ ꯈꯔ ꯈꯛꯀ ꯄꯨꯜꯂꯒ ꯑꯗꯨꯝ ꯂꯩꯖꯕ ꯆꯝꯗꯤ ꯌꯥꯝꯅ ꯆꯝꯃꯦ ꯑꯗꯨꯕꯨ ꯃꯥ ꯌꯥꯝꯅ ꯏꯀꯥꯏ ꯊꯤꯒꯜꯂꯦ ꯑꯗꯨꯒ ꯃꯌꯥꯝꯅꯁꯨ ꯁꯨꯝ ꯈꯪꯕꯤꯔꯝꯒꯅꯤ ꯏꯀꯥꯏ ꯊꯤꯒꯟꯕ ꯃꯤꯁꯦ ꯃꯈꯣꯜꯁꯨ ꯌꯥꯝꯅ ꯇꯞꯄꯅꯤ ꯌꯥꯝꯅꯁꯨ ꯏꯪ ꯇꯞꯄꯦ ꯑꯗꯨꯒ ꯒꯥ ꯇꯧꯒꯟꯗꯦ ꯑꯗꯨꯒꯨꯝꯕ ꯅꯦꯆꯔꯅꯤꯀꯣ ꯊꯣꯏꯕꯤꯁꯤꯁꯨ ꯊꯣꯏꯕꯤꯅ ꯆꯦꯜꯂꯤꯕ ꯅꯦꯆꯔꯁꯦ ꯑꯗꯣ ꯂꯩꯁꯥꯕꯤ ꯃꯆꯥ ꯑꯣꯏꯔꯛꯄꯅ ꯍꯥꯏꯕ ꯇꯥꯔꯦ ꯍꯧꯖꯤꯛꯀꯥꯟꯁꯤꯗꯤ ꯀꯣꯔꯤꯌꯥ ꯗ꯭ꯔꯃꯥꯕꯨ ꯑꯣꯏꯔꯣ ꯖꯄꯦꯟꯒꯤꯕꯨ ꯑꯣꯏꯔꯣ ꯆꯥꯏꯅꯥꯒꯤꯕꯨ ꯑꯣꯏꯔꯣ ꯌꯥꯝ ꯊꯣꯛꯑꯦ ꯑꯗꯨꯒꯨꯝꯕꯗ ꯃꯥꯁꯨ ꯌꯥꯝꯅ ꯏꯟꯇꯔꯦꯁ ꯂꯩꯀꯣ ꯑꯗꯨꯅ ꯌꯦꯡꯉꯤ ꯃꯁꯛ ꯐꯖꯕ ꯁꯦꯂꯦꯕ꯭ꯔꯤꯇꯤ ꯎꯔꯒ ꯃꯥꯁꯨ ꯌꯥꯝꯅ ꯉꯥꯎꯖꯗꯅ ꯑꯗꯒꯤꯗꯤ ꯐꯦꯟ ꯑꯣꯏꯗꯅ ꯑꯗꯨꯃꯥꯏꯅ ꯇꯧꯋꯤꯀꯣ ꯁꯤꯗꯤ ꯍꯧꯖꯤꯛꯀꯥꯟ ꯂꯩꯁꯥꯕꯤ ꯃꯆꯥ ꯈꯨꯗꯤꯡꯃꯛꯅ ꯂꯣꯏꯅ ꯇꯧꯅꯕ ꯊꯕꯛ ꯉꯥꯛꯇꯅꯤꯀꯣ ꯀꯥ ꯍꯦꯟꯅ ꯍꯦꯟꯖꯤꯟꯅ ꯇꯧꯕꯗꯨ ꯅꯠꯇꯦ ꯑꯗꯨꯕꯨ ꯃꯍꯥꯛ ꯑꯁꯤꯒꯤ ꯇ꯭ꯔꯦꯟꯁꯤꯗ ꯃꯥꯁꯨ ꯆꯠꯂꯦ ꯑꯗꯨ ꯑꯣꯏꯅꯃꯛ ꯃꯥꯅ ꯇꯝꯂꯤꯕ ꯁ꯭ꯀꯨꯜ ꯍꯥꯏꯕ ꯇꯥꯔꯦ ꯑꯁꯤꯗꯁꯨ ꯃꯥꯅ ꯁꯨꯝ ꯄꯥꯝꯖꯕ ꯅꯨꯡꯁꯤꯖꯕ ꯉꯥꯎꯖꯕ ꯅꯨꯄꯥ ꯑꯃ ꯂꯩꯌꯦꯕꯀꯣ ꯅꯨꯄꯥꯁꯦ ꯃꯉꯣꯟꯗꯒꯤꯗꯤ ꯀ꯭ꯂꯥꯁ ꯑꯃ ꯍꯦꯜꯂꯦ ꯊꯣꯏꯕꯤꯁꯤꯅ ꯀ꯭ꯂꯥꯁ 11 ꯑꯣꯏꯕꯗ ꯅꯨꯄꯥꯁꯤꯅ ꯀ꯭ꯂꯥꯁ 12 ꯑꯗꯨꯃꯥꯏꯅ ꯑꯣꯏꯔꯦ ꯅꯨꯄꯥꯁꯦ ꯌꯥꯝꯅ ꯋꯥꯡꯉꯦ ꯃꯁꯛꯁꯨ ꯌꯥꯝ ꯐꯖꯩꯌꯦ ꯃꯤ ꯌꯥꯝꯅ ꯉꯥꯎꯅꯩꯀꯣ ꯑꯗꯨꯒ ꯃꯥꯒꯤ ꯌꯥꯝꯅꯁꯨ ꯂꯦꯝꯃꯦ ꯖꯦꯟꯇꯜꯃꯦꯟꯒꯤ ꯇꯥꯏꯞꯇ ꯇꯧꯋꯦ ꯑꯗꯨꯒ ꯂꯥꯏꯔꯤꯛꯁꯨ ꯍꯩꯔꯝꯃꯦ ꯑꯗꯨꯅ ꯃꯌꯥꯝꯁꯤꯅ ꯑꯗꯨꯝ ꯉꯥꯎꯅꯔꯦ ꯅꯨꯄꯤ ꯑꯣꯏꯒꯦꯔꯥ ꯅꯨꯄꯥ ꯑꯣꯏꯒꯦꯔꯥ ꯍꯧꯖꯤꯛꯀꯥꯟꯗꯤꯀꯣ ꯑꯗꯨꯝ ꯉꯥꯎꯅꯔꯦꯕ ꯑꯗꯨꯅ ꯊꯣꯏꯕꯤꯁꯤꯁꯨ ꯉꯥꯎꯕꯗ ꯌꯥꯎꯔꯝꯃꯦ ꯃꯥꯅ ꯌꯥꯝ ꯄꯥꯝꯖꯔꯝꯃꯦꯕ ꯅꯨꯄꯥꯁꯦ ꯑꯗꯨꯒ ꯀꯩꯗꯧꯒꯦ ꯍꯥꯏꯕ ꯀꯥꯟꯗ ꯃꯥꯅ ꯁ꯭ꯀꯨꯜ ꯀꯥꯔꯛꯄ ꯈꯨꯗꯤꯡꯒꯤ ꯅꯨꯄꯥꯁꯦ ꯑꯗꯨꯝ ꯂꯨꯝꯗꯣꯏꯅꯦꯕ ꯂꯨꯝꯗꯤ ꯂꯨꯝꯕ ꯐꯣꯡꯗꯤ ꯐꯣꯡꯗꯣꯛꯇꯕ ꯑꯗꯨꯒ ꯋꯥꯁꯨ ꯉꯥꯡꯗꯕ ꯊꯣꯏꯕꯤꯒꯤ ꯃꯑꯣꯡꯁꯦ ꯃꯃꯥꯟꯅꯕꯤ ꯃꯥꯒ ꯌꯥꯝꯅ ꯂꯨꯅ ꯇꯤꯟꯅꯕ ꯑꯅꯤꯗꯨꯒꯤ ꯃꯃꯥꯡꯗꯗꯤ ꯃꯥꯁꯦ ꯆꯣꯡꯅ ꯐꯟꯗꯅ ꯑꯩꯉꯣꯟꯗ ꯌꯦꯡꯉꯛꯑꯦ ꯀꯥꯏꯅ ꯇꯧꯕ ꯀꯥꯡꯕꯨꯗꯨꯗꯤ ꯑꯣꯏꯕ ꯃꯃꯥꯟꯅꯕꯤ ꯑꯅꯤꯗꯨꯒꯤ ꯃꯃꯥꯡꯗꯗꯤ ꯑꯇꯣꯞꯄ ꯃꯤꯒꯤ ꯃꯃꯥꯡꯗꯗꯤ ꯀꯔꯤꯁꯨ ꯇꯧꯗꯦ ꯑꯗꯨꯒ ꯅꯨꯄꯥꯗꯨꯒꯤ ꯃꯃꯥꯡꯗꯁꯨ ꯃꯥ ꯇꯨꯃꯤꯟꯅ ꯂꯩꯔꯒ ꯍꯥꯏꯐꯦꯠꯇꯤ ꯌꯦꯡꯕ ꯑꯗꯨꯒ ꯃꯥꯒꯤ ꯃꯑꯣꯡ ꯃꯇꯧꯗꯨꯗꯤ ꯁꯨꯝ ꯌꯦꯡꯖꯕ ꯉꯥꯎꯖꯕ ꯃꯅꯨꯡꯗꯗꯤ ꯄ꯭ꯔꯣꯛ ꯆꯥꯛꯈꯩ ꯉꯥꯎꯕ ꯑꯗꯨꯒ ꯃꯄꯥꯟꯗꯅ ꯍꯦꯛꯇ ꯏꯃꯣꯟ ꯃꯣꯟꯕ ꯃꯤ ꯑꯇꯣꯞꯄꯅꯒ ꯌꯦꯡꯂꯒ ꯈꯪꯗꯗꯤ ꯁꯦꯟꯗꯣꯏ ꯆꯥꯕꯤꯒꯤ ꯃꯑꯣꯡ ꯑꯗꯒꯤꯗꯤ ꯃꯣꯟꯅ ꯁꯦꯡꯒꯧ ꯂꯥꯛꯄꯤ ꯀꯥꯏꯅ ꯍꯥꯏꯕꯤꯒꯗꯕ ꯃꯑꯣꯡꯅꯦꯕꯀꯣ ꯊꯣꯏꯕꯤꯅ ꯆꯦꯜꯂꯤꯁꯦ ꯊꯣꯏꯕꯤꯅ ꯍꯥꯏꯖꯗꯕꯒꯤ ꯋꯥꯅꯤ ꯃꯥꯅ ꯑꯁꯥ ꯌꯥꯝꯅ ꯁꯥꯒꯠꯆꯩ ꯅꯨꯄꯥꯁꯤꯒꯤ ꯃꯔꯝꯗꯀꯣ ꯃꯥ ꯌꯥꯝꯅ ꯆꯝꯕꯅꯤꯅ ꯀꯔꯤꯒꯨꯝꯕ ꯍꯌꯦꯡꯋꯥꯏ ꯅꯨꯄꯥꯁꯤꯅ ꯑꯩꯕꯨ ꯅꯨꯡꯁꯤꯕꯤꯔꯛꯀꯅꯤ ꯀꯥꯏꯅ ꯈꯜꯂꯒ ꯃꯀꯣꯛꯇ ꯋꯥꯔꯤꯒ ꯁꯥꯒꯠꯆꯗꯅ ꯑꯁꯥ ꯌꯥꯝꯅ ꯅꯨꯡꯉꯥꯏꯖꯅ ꯅꯨꯄꯥꯁꯤꯒꯤꯗꯃꯛꯇ ꯃꯥꯅ ꯇꯣꯉꯥꯟꯅ ꯕꯣꯏ ꯑꯃꯒ ꯊꯝꯃꯒ ꯕꯣꯏꯁꯤꯗ ꯗꯥꯏꯔꯤ ꯑꯣꯏꯔꯒ ꯍꯦꯛꯇ ꯏꯗꯅ ꯈꯣꯠꯇꯅ ꯌꯥꯝꯅ ꯂꯨꯅ ꯈꯟꯖꯕ ꯑꯣꯏꯌꯦꯕꯀꯣ ꯃꯥꯅ ꯑꯉꯥꯡ ꯑꯣꯏꯖꯔꯒꯁꯨ ꯃꯥꯒꯤ ꯅꯨꯡꯁꯤꯕꯗꯨꯗꯤ ꯁꯦꯡꯉꯝꯃꯦꯀꯣ ꯌꯥꯝꯅ ꯆꯝꯅ ꯅꯨꯡꯁꯤꯕ ꯑꯣꯏꯔꯝꯃꯦ ꯈꯠꯀꯦ ꯂꯥꯡꯒꯦ ꯍꯥꯏꯅ ꯅꯨꯡꯁꯤꯕꯗꯤ ꯅꯠꯇꯦ ꯑꯗꯨꯕꯨ ꯃꯥꯒꯤ ꯅꯨꯡꯁꯤꯕꯗꯣ ꯌꯥꯝꯅ ꯅꯨꯡꯁꯤꯔꯒ ꯐ꯭ꯌꯨꯆꯔꯐꯥꯎꯇ ꯎꯅ ꯅꯨꯡꯁꯤꯕ ꯍꯥꯏꯇꯥꯔꯦ ꯑꯗꯨꯝꯒꯨꯝꯕ ꯅꯨꯡꯁꯤꯕ ꯑꯣꯏꯔꯝꯃꯦ ꯊꯣꯏꯕꯤꯅ ꯍꯧꯖꯤꯛꯀꯤ ꯅꯨꯄꯥꯁꯦ ꯅꯨꯡꯁꯤꯖꯕꯁꯤꯗ ꯅꯨꯄꯥꯁꯦ ꯒ꯭ꯌꯥꯟ ꯇꯥꯕ ꯑꯃꯗꯤ ꯏꯪ ꯇꯞꯄ ꯅꯨꯄꯥ ꯑꯣꯏꯕꯅ ꯃꯥꯁꯨ ꯃꯤꯁꯨ ꯇꯤꯟꯅꯕ ꯍꯩꯀꯣ ꯅꯨꯄꯥꯁꯤꯗꯤ ꯑꯗꯨꯅ ꯃꯥꯒꯤ ꯐ꯭ꯔꯦꯟ ꯁꯔꯀꯜꯁꯤꯁꯨ ꯆꯥꯎꯔꯝꯃꯦ
ꯅꯨꯄꯤ ꯇꯤꯟꯅꯩ ꯅꯨꯄꯥ ꯇꯤꯟꯅꯩ ꯖꯨꯅꯤꯌꯔ ꯁꯤꯅꯤꯌꯔ ꯍꯥꯏꯗꯤ ꯊꯥꯏꯅꯒꯤ ꯑꯣꯏꯔꯕꯁꯨ ꯑꯗꯨꯝ ꯇꯤꯟꯅꯩ ꯑꯗꯨꯒ ꯃꯍꯥꯛꯀꯤ ꯑꯣꯖꯥꯁꯤꯡꯒꯁꯨ ꯑꯗꯨꯝ ꯇꯤꯟꯅꯩꯀꯣ ꯃꯍꯥꯛꯁꯦ ꯑꯗꯨꯕꯨ ꯊꯣꯏꯕꯤꯗꯤ ꯑꯗꯨꯒꯨꯝꯕ ꯅꯨꯄꯤꯗꯤ ꯅꯠꯇꯦ ꯑꯗꯨꯅ ꯊꯣꯏꯕꯤꯅ ꯍꯧꯖꯤꯛꯀꯤ ꯅꯨꯄꯥꯁꯤꯒꯤ ꯃꯔꯝꯗ ꯍꯥꯏꯕ ꯇꯥꯔꯦ ꯑꯟꯗꯔꯁꯇꯦꯟ ꯇꯧꯕꯁꯤ ꯈꯔ ꯋꯥꯔꯝꯃꯦꯕ ꯈꯔ ꯃꯥꯟꯅꯗꯕꯅ ꯃꯈꯣꯏ ꯑꯅꯤꯁꯦ ꯏꯁꯝ ꯁꯝꯅ ꯍꯥꯏꯔꯕꯗ ꯅꯨꯄꯥꯁꯤꯅ ꯃꯥꯒꯤ ꯀ꯭ꯂꯥꯁꯃꯦꯠꯀꯅꯤ ꯈꯪꯗꯦ ꯅꯠꯇ꯭ꯔꯒ ꯃꯥꯒꯤ ꯖꯨꯅꯤꯌꯔꯒꯅꯤ ꯈꯪꯗꯦ ꯍꯥ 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 ꯅꯣꯛꯇꯅ ꯈꯣꯠꯇꯅ ꯁ꯭ꯄꯣꯔꯠꯁꯀꯤꯒꯨꯝꯕ ꯁꯥꯟꯅꯕꯗ ꯑꯗꯒꯤꯗꯤ ꯁ꯭ꯀꯨꯜꯒꯤ ꯐꯪꯁꯟ ꯑꯃ ꯂꯥꯛꯄꯗ ꯅꯨꯄꯤꯒ ꯑꯗꯨꯝ ꯖꯒꯣꯏ ꯁꯥꯃꯤꯟꯅꯕ ꯑꯗꯒꯤꯗꯤ ꯅꯨꯄꯤꯒ ꯋꯥꯔꯤ ꯁꯥꯟꯅꯕ ꯑꯗꯨꯝ ꯅꯛꯅꯅ ꯂꯦꯞꯄ ꯑꯗꯒꯤꯗꯤ ꯌꯥꯝꯅ ꯀ꯭ꯂꯣꯁ ꯑꯣꯏꯕꯒꯤ ꯃꯑꯣꯡꯒꯨꯝꯕ ꯎꯕꯁꯦ ꯊꯣꯏꯕꯤꯅꯗꯤ ꯒ꯭ꯌꯥꯟ ꯇꯥꯕ ꯉꯝꯗꯦꯕꯀꯣ ꯍꯥꯏꯗꯤ ꯆꯝꯅ ꯆꯝꯊꯣꯛꯅ ꯂꯧꯁꯟꯕ ꯉꯝꯗꯦꯕ ꯃꯁꯥꯗ ꯃꯔꯝꯗꯤ ꯃꯥꯒꯤ ꯃꯤꯠꯌꯦꯡꯗꯒꯤꯗꯤ ꯃꯍꯥꯛꯅ ꯅꯨꯡꯁꯤꯖꯕ ꯃꯤ ꯈꯛꯇꯒ ꯌꯥꯝꯅ ꯅꯛꯅ ꯂꯣꯏꯅꯒꯅꯤ ꯑꯗꯨꯕꯨ ꯃꯍꯥꯛꯅ ꯐ꯭ꯌꯨꯆꯔ ꯂꯩꯇꯦ ꯈꯟꯕ ꯃꯤꯒꯗꯤ ꯑꯗꯨꯝ ꯈꯔ ꯂꯥꯞꯅ ꯗꯤꯁꯇꯦꯟꯁ ꯂꯩꯅ ꯇꯤꯟꯅꯒꯅꯤ ꯍꯥꯏꯅ ꯂꯩꯖꯩꯌꯦꯕꯀꯣ ꯊꯣꯏꯕꯤꯒꯤꯗꯤ ꯑꯗꯨꯕꯨ ꯅꯨꯄꯥꯁꯤꯒꯗꯤ ꯑꯃꯨꯛ ꯈꯦꯠꯅꯔꯦ ꯅꯨꯄꯥꯁꯤꯅ ꯑꯦꯛꯁꯇ꯭ꯔꯣꯕꯔꯠ ꯑꯣꯏꯔꯦꯕꯀꯣ ꯑꯗꯨꯅ ꯍꯥꯏꯕꯗꯤ ꯃꯤꯒ ꯑꯗꯨꯝ ꯃꯤꯉꯣꯟꯗ ꯏꯀꯥꯏꯗꯦ ꯑꯗꯨꯅ ꯃꯤ ꯇꯤꯟꯅꯕ ꯍꯩ ꯃꯤꯒ ꯒꯥꯒꯥ ꯇꯧꯋꯤ ꯑꯗꯨꯝ ꯑꯗꯨꯒ ꯐꯪꯁꯟꯒꯨꯝꯕ ꯂꯥꯛꯄꯗꯁꯨ ꯄꯥꯔꯇꯤꯁꯤꯄꯦꯠ ꯇꯧꯕ ꯀꯥꯡꯕꯨꯅꯤ ꯑꯗꯨꯕꯨ ꯊꯣꯏꯕꯤꯗꯤ ꯑꯗꯨꯃꯥꯏꯅ ꯇꯧꯕ ꯉꯝꯕ ꯅꯨꯄꯤ ꯅꯠꯇꯦ ꯑꯗꯨꯅ ꯑꯁꯥ ꯁꯥꯒꯠꯆꯕꯤ ꯊꯣꯏꯕꯤꯁꯦ ꯑꯃꯨꯛ ꯑꯃꯨꯛ ꯊꯃꯣꯏ ꯀꯥꯏꯀꯣ ꯅꯨꯄꯥꯁꯤꯒꯤ ꯃꯑꯣꯡ ꯃꯇꯧꯁꯦ ꯎꯕꯁꯤꯗ ꯑꯗꯨꯒ ꯌꯥꯝꯅ ꯏꯟꯇꯔꯦꯁꯇꯤꯡ ꯑꯣꯏꯕ ꯑꯃꯅ ꯅꯨꯄꯥꯁꯤꯅ ꯅꯨꯄꯤꯁꯤꯗ ꯑꯃꯨꯛ ꯑꯃꯨꯛ ꯌꯦꯡꯉꯤꯀꯣ ꯍꯥꯏꯕꯗꯤ ꯅꯨꯄꯤꯁꯤꯅ ꯑꯗꯨꯝ ꯌꯦꯡꯕꯁꯤ ꯅꯨꯄꯥꯁꯤꯅ ꯁꯍꯨꯝ ꯐꯥꯎꯗꯕ ꯅꯠꯇꯦ ꯐꯥꯎꯏ ꯑꯗꯨꯅ ꯅꯨꯄꯥꯁꯤꯅꯁꯨ ꯊꯣꯏꯕꯤꯗ ꯑꯗꯨꯝ ꯑꯃꯨꯛ ꯑꯃꯨꯛ ꯌꯦꯡꯉꯛꯏ ꯑꯗꯨꯒ ꯂꯝꯕꯤ ꯆꯠꯄꯗ ꯑꯣꯏꯔꯁꯨ ꯊꯣꯏꯕꯤꯒꯤ ꯃꯅꯥꯛꯇ ꯍꯦꯛ ꯆꯠꯂꯛꯄꯒꯨꯝꯕ ꯑꯗꯒꯤꯗꯤ ꯊꯣꯏꯕꯤꯅ ꯇꯤꯐꯤꯟ ꯆꯥꯔꯤꯉꯩꯗ ꯃꯅꯥꯛꯇ ꯍꯦꯛ ꯆꯠꯂꯒ ꯍꯥꯏꯐꯦꯠ ꯌꯦꯡꯉꯝꯕꯒꯨꯝꯕ ꯍꯥꯏꯐꯦꯠ ꯅꯣꯛꯈꯤꯕꯒꯨꯝꯕ ꯑꯁꯤꯒꯨꯝꯕꯁꯦ ꯑꯗꯨꯝ ꯎꯗꯕ ꯅꯠꯇꯦꯀꯣ ꯊꯣꯏꯕꯤꯅ ꯑꯗꯨꯅ ꯊꯣꯏꯕꯤꯅ ꯑꯁꯥꯁꯦ ꯑꯃꯨꯛ ꯍꯦꯟꯅ ꯁꯥꯒꯠꯂꯝꯃꯦ ꯑꯗꯨꯕꯨ ꯊꯣꯏꯕꯤꯅꯁꯨ ꯑꯃꯨꯛ ꯈꯜꯂꯝꯃꯦꯀꯣ ꯃꯍꯥꯛꯅ ꯏꯆꯝ ꯆꯝꯅ ꯃꯤ ꯈꯨꯗꯤꯡꯃꯛꯀꯤ ꯐ꯭ꯔꯦꯟꯂꯤ ꯑꯣꯏꯕꯒꯤ ꯑꯣꯏꯔꯤꯔꯥ ꯃꯥꯅ ꯑꯦꯛꯁꯇ꯭रोꯕꯔꯠ ꯑꯣꯏꯔꯒ ꯍꯥꯏꯗꯤ ꯏꯕꯥꯅꯤꯒꯤ ꯅꯦꯆꯔꯁꯦ ꯈꯦꯠꯅꯕꯒꯤ ꯑꯩꯅ ꯍꯦꯟꯅ ꯈꯟꯖꯤꯜꯂꯤꯔꯥ ꯀꯥꯏꯅ ꯈꯟꯖꯩꯌꯦꯕ ꯃꯔꯝꯗꯤ ꯃꯍꯥꯛꯅ ꯑꯁꯥ ꯁꯥꯒꯠꯂꯝꯃꯦ ꯑꯗꯨꯅ ꯅꯨꯄꯥꯁꯤꯅ ꯃꯍꯥꯛꯄꯨ ꯈꯔ ꯅꯨꯡꯁꯤꯕꯤꯕ꯭ꯔꯥ ꯀꯥꯏꯅꯒꯁꯨ ꯈꯜꯂꯒ ꯍꯦꯟꯅ ꯍꯔꯥꯎꯕꯗꯣ ꯑꯣꯏꯔꯝꯃꯦꯕ ꯃꯥꯒꯤ ꯊꯃꯣꯏꯗ ꯍꯔꯥꯎꯕꯒꯤ ꯆꯥꯡ ꯍꯦꯟꯒꯠꯂꯤꯈꯩ ꯃꯍꯥꯛꯀꯤ ꯑꯋꯥꯕꯒꯤ ꯆꯥꯡꯁꯨ ꯍꯦꯟꯒꯠꯂꯝꯃꯤꯀꯣ ꯃꯔꯝꯗꯤ ꯃꯍꯥꯛꯅ ꯀꯟꯐꯥꯔꯝ ꯇꯧꯕ ꯉꯝꯗ꯭ꯔꯤ ꯅꯨꯄꯥꯁꯤꯅ ꯃꯥꯕꯨ ꯅꯨꯡꯁꯤꯕꯤꯕ꯭ꯔꯥ ꯅꯠꯇ꯭ꯔꯒ ꯅꯨꯡꯁꯤꯕꯤꯗꯕ꯭ꯔꯥ ꯍꯥꯏꯕꯁꯦꯀꯣ ꯏꯀꯥꯏꯊꯤꯕꯤ ꯊꯣꯏꯕꯤꯅꯤ ꯑꯗꯨꯅ ꯃꯍꯥꯛꯅ ꯍꯪꯕꯒꯤ ꯄꯥꯡꯒꯜꯁꯨ ꯂꯩꯇꯦ ꯑꯗꯨꯕꯨ ꯃꯍꯥꯛꯅ ꯅꯨꯄꯥꯁꯤ ꯑꯟꯗꯔꯁꯇꯦꯟ ꯇꯧꯅꯕꯗꯤ ꯀꯟꯅ ꯍꯣꯠꯅꯔꯝꯃꯤ ꯃꯇꯝꯁꯤꯗ ꯑꯉꯥꯡ ꯑꯣꯏꯖꯔꯒꯁꯨ ꯃꯍꯥꯛꯀꯤ ꯅꯨꯡꯁꯤꯕꯗꯤ ꯁꯦꯡꯕ ꯑꯣꯏꯕꯅ ꯃꯌꯥꯝꯅꯁꯨ ꯍꯥꯏꯕꯤꯔꯛꯀꯅꯤ ꯇꯧꯉꯝꯕꯤ ꯊꯣꯏꯕꯤ ꯍꯥꯏꯗꯤ ꯃꯣꯟꯅ ꯁꯦꯡꯒꯧ ꯂꯥꯛꯄꯤ ꯍꯥꯏꯅ ꯑꯗꯨꯕꯨ ꯊꯣꯏꯕꯤꯅ ꯀꯔꯤ ꯇꯧꯒꯦ ꯍꯥꯏꯕ ꯀꯥꯟꯗ ꯅꯨꯄꯥꯁꯦ ꯈꯪꯗꯣꯛꯅꯕ ꯍꯥꯏꯅ ꯃꯥꯅ ꯁꯣꯁꯤꯌꯦꯜ ꯃꯤꯗꯤꯌꯥꯗ ꯅꯨꯄꯥꯁꯦ ꯐꯣꯂꯣ ꯇꯧꯔꯦ ꯅꯨꯄꯥꯁꯤꯅꯁꯨ ꯃꯍꯥꯛ ꯐꯣꯂꯣ ꯕꯦꯛ ꯇꯧꯔꯛꯑꯦ ꯑꯗꯨꯒ ꯃꯈꯣꯏ ꯑꯅꯤ ꯋꯥꯔꯤ ꯈꯔ ꯈꯔ ꯁꯥꯟꯅꯕ ꯍꯧꯋꯤ ꯍꯧꯕꯁꯤꯁꯨ ꯊꯣꯏꯕꯤꯅ ꯍꯧꯋꯤ ꯃꯔꯝꯗꯤ ꯃꯍꯥꯛꯅ ꯏꯟꯇꯔꯦꯁ ꯂꯩꯔꯨꯕꯅꯀꯣ ꯏꯟꯇꯔꯦꯁ ꯂꯩꯕ ꯑꯣꯏꯕꯅ ꯃꯍꯥꯛꯅ ꯅꯨꯄꯥꯁꯤꯗ ꯋꯥꯔꯤ ꯁꯥꯕ ꯍꯧꯔꯦ ꯃꯦꯁꯦꯁ ꯊꯥꯏ ꯑꯗꯨꯒ ꯁ꯭ꯀꯨꯜꯗ ꯂꯥꯛꯑꯒ ꯃꯥ ꯌꯥꯝꯅ ꯍꯔꯥꯎꯋꯤ ꯁ꯭ꯀꯨꯜ ꯆꯠꯅꯤꯡꯕ ꯐꯥꯎꯕ ꯃꯃꯥꯟꯅꯕꯤꯁꯤꯡꯗ ꯋꯥꯔꯤ ꯂꯤꯅꯤꯡꯕ ꯃꯥꯒꯤ ꯕꯦꯁꯇꯤꯁꯤꯡꯗꯨꯗ ꯑꯗꯨꯒꯨꯝꯕ ꯀꯩ ꯍꯥꯏꯇꯥꯔꯦ ꯅꯦꯆꯔꯁꯦ ꯊꯣꯏꯕꯤꯗ ꯎꯕ ꯐꯪꯉꯝꯃꯦꯕ ꯃꯇꯝꯁꯤꯗ ꯁ꯭ꯀꯨꯜ ꯆꯠꯂꯝꯗꯥꯏꯗ ꯉꯟꯇꯥꯅ ꯃꯁꯥꯁꯦ ꯁꯤꯠ ꯅꯥꯟꯅ ꯂꯣꯏꯁꯤꯟꯖꯔꯒ ꯑꯗꯨꯒ ꯍꯦꯛꯇ ꯍꯔꯥꯎꯅꯀꯣ ꯁ꯭ꯀꯨꯜ ꯀꯥꯅꯤꯡꯗꯕ ꯍꯥꯏꯅ ꯇꯧꯕꯗꯣ ꯑꯣꯏꯗ꯭ꯔꯦꯕ ꯃꯁꯥꯁꯦ ꯁ꯭ꯀꯨꯜ ꯆꯠꯅꯤꯡꯕꯅ ꯄ꯭ꯔꯣꯛ ꯄ꯭ꯔꯣꯛ ꯆꯥꯛꯄ ꯀꯔꯤꯒꯤꯅꯣꯗꯤ ꯅꯨꯄꯥꯗꯣ ꯎꯕꯅꯤꯅ ꯃꯥꯅ ꯃꯥꯒꯤ ꯀ꯭ꯔꯁꯇꯣ ꯎꯖꯒꯅꯤ ꯌꯦꯡꯖꯒꯅꯤ ꯈꯟꯕꯒꯤꯀꯣ ꯁ꯭ꯀꯨꯜꯗ ꯆꯠꯂꯦ ꯃꯦꯁꯦꯖꯇꯗꯤ ꯗꯣꯡ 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 ꯊꯥꯅꯔꯦ ꯑꯗꯨꯕꯨ ꯃꯍꯥꯛꯅ ꯁ꯭ꯀꯨꯜꯗ ꯎꯕ ꯀꯥꯟꯗꯗꯤ ꯌꯦꯡꯕ ꯐꯥꯎ ꯉꯝꯗ꯭ꯔꯦ ꯊꯣꯏꯕꯤꯁꯦꯀꯣ ꯏꯀꯥꯏꯕꯅ ꯃꯥ ꯌꯥꯝꯅ ꯏꯀꯥꯏꯔꯝꯃꯤ ꯅꯨꯄꯥꯁꯤꯗ ꯍꯥꯏꯐꯦꯠ ꯌꯦꯡꯉꯒ ꯃꯤꯅꯣꯛ ꯄꯤꯕ ꯁ꯭ꯃꯥꯏꯜ ꯇꯧꯕ ꯑꯗꯨꯗꯒꯤ ꯍꯦꯟꯅ ꯀꯩꯝꯇ ꯇꯧꯕ ꯉꯝꯃꯝꯗꯦꯀꯣ ꯑꯗꯨꯒ ꯑꯗꯨꯛ ꯌꯥꯝꯅ ꯑꯦꯛꯁꯇ꯭ꯔꯣꯕꯔꯠ ꯑꯣꯏꯈ꯭ꯔꯕ ꯅꯨꯄꯥꯗꯨꯅꯁꯨ ꯅꯨꯄꯤꯁꯤꯗ ꯅꯣꯡꯃꯇ ꯍꯥꯏ ꯐꯥꯎꯕ ꯍꯥꯏꯔꯝꯗꯦ ꯑꯔꯥꯞꯄꯗꯒꯤ ꯍꯥꯏꯐꯦꯠ ꯌꯦꯡꯂꯛꯑꯒ ꯅꯣꯛꯐꯦꯠ ꯅꯣꯛꯐꯦꯠ ꯇꯧꯅꯕ ꯃꯈꯣꯏ ꯑꯅꯤꯁꯦ ꯑꯗꯨꯗꯒꯤ ꯍꯦꯟꯅ ꯀꯔꯤꯃꯇ ꯇꯧꯔꯝꯗꯦ ꯃꯈꯣꯏ ꯑꯅꯤ ꯐꯪꯁꯟꯗꯁꯨ ꯄꯨꯜꯂꯝꯗꯦ ꯑꯗꯒꯤꯗꯤ ꯁ꯭ꯄꯣꯔꯠꯁꯇꯁꯨ ꯌꯦꯡꯅꯕ ꯅꯠꯇꯅ ꯀꯔꯤꯃꯠꯇ ꯍꯦꯛꯇ ꯄꯥꯔꯇꯤꯁꯤꯄꯦꯠ ꯇꯧꯃꯤꯟꯅꯔꯒ ꯋꯥꯔꯤ ꯁꯥꯟꯅꯕ ꯍꯥꯏꯗꯣ ꯑꯣꯏꯔꯝꯗꯦ
ꯑꯗꯨꯕꯨ ꯅꯨꯄꯥꯁꯤꯗꯤ ꯍꯥꯟꯅꯁꯨ ꯍꯥꯏꯖꯈ꯭ꯔꯦ ꯑꯦꯛꯁꯇ꯭ꯔꯣꯕꯔꯠ ꯑꯣꯏ, ꯑꯗꯒꯤꯗꯤ ꯀꯩꯅꯣ ꯐꯪꯁꯟꯗ ꯌꯥꯎꯏ ꯈꯣꯠꯂꯤ ꯍꯥꯏꯗꯅ. ꯑꯗꯨꯅ ꯅꯨꯄꯥꯁꯤꯒꯤ ꯄ꯭ꯔꯥꯏꯖꯀꯨꯝꯕ ꯐꯪꯉꯝꯗꯥꯏꯗꯗꯤ ꯅꯨꯄꯥꯁꯤꯅ ꯅꯨꯄꯤꯁꯤꯗ ꯃꯦꯁꯦꯖ ꯊꯥꯕꯀꯣ, ꯑꯩ ꯉꯁꯤ ꯄ꯭ꯔꯥꯏꯖ ꯐꯪꯒꯅꯤ ꯅꯪ ꯁ꯭ꯀꯨꯜꯗ ꯂꯥꯛꯑꯣꯒꯨꯝꯕ ꯑꯗꯨꯃꯥꯏꯅꯗꯤ ꯍꯥꯏꯕ. ꯑꯗꯨꯒ ꯅꯨꯄꯤꯁꯤꯅ ꯍꯔꯥꯎꯅ ꯏꯔꯥꯡ ꯁꯥꯒꯠꯂꯒ ꯆꯠꯇꯣꯏꯕ. ꯑꯗꯨꯒ ꯁ꯭ꯀꯨꯜꯗꯅ ꯀꯔꯤꯃꯇ ꯇꯧꯔꯣꯏꯗꯣꯏꯕ, ꯌꯦꯡꯅꯔꯒ ꯅꯣꯛꯅꯕ ꯈꯇꯪ. ꯀꯔꯤꯃꯇ ꯋꯥꯔꯤ ꯐꯥꯎꯕ ꯍꯥꯏ ꯐꯥꯎꯕ ꯍꯥꯏꯕ ꯉꯝꯗꯕ, ꯋꯥꯔꯤ ꯐꯥꯎꯕ ꯁꯥꯟꯅꯕ ꯉꯝꯗꯕ, ꯅꯨꯡꯉꯥꯏꯔꯤꯕ ꯆꯥꯛ ꯆꯥꯔꯛꯑꯕ ꯃꯤꯅ ꯉꯥꯡꯅꯕ ꯋꯥꯔꯤꯁꯦ ꯁꯤꯕꯨ ꯍꯦꯛ ꯉꯥꯡꯕ ꯉꯝꯗꯕ, ꯁꯨꯃꯥꯏꯅ ꯇꯧꯔꯝꯃꯦꯕꯀꯣ. ꯑꯗꯨꯒ ꯃꯌꯨꯝꯗ ꯑꯃꯨꯛ ꯍꯜꯂꯛꯑꯒ ꯃꯦꯁꯦꯖ ꯑꯃꯨꯛ ꯊꯥꯅꯕ. ꯑꯗꯨꯒ ꯅꯨꯄꯥꯁꯤꯅꯁꯨ ꯍꯥꯏꯕ ꯅꯪꯗꯤ ꯑꯩꯒꯤ ꯁ꯭ꯄꯦꯁꯦꯜ ꯐ꯭ꯔꯦꯟꯅꯦ ꯀꯥꯏꯅꯒ ꯌꯥꯝꯅ ꯀꯔꯤ ꯍꯥꯏꯕ ꯇꯥꯔꯦ, ꯅꯨꯄꯤꯁꯤꯗ ꯏꯟꯇ꯭ꯔꯣꯚꯔꯠ ꯑꯣꯏꯕ ꯅꯨꯄꯤꯁꯤꯗꯗꯤ ꯑꯁꯥ ꯌꯥꯝꯅ ꯁꯥꯒꯠꯂꯦꯕ ꯃꯥ ꯅꯨꯄꯥꯁꯤꯒꯤ ꯌꯥꯝꯅ ꯐ꯭ꯔꯦꯟꯂꯤ ꯑꯣꯏꯕ ꯃꯑꯣꯡꯁꯤꯗ. ꯑꯗꯨꯒ ꯅꯣꯡꯃꯇꯁꯨ ꯃꯈꯣꯏ ꯑꯅꯤ ꯋꯥꯔꯤ ꯁꯥꯟꯅꯗꯕ. ꯑꯗꯨꯒ ꯅꯨꯄꯤꯁꯤꯅ ꯁꯨꯝ ꯈꯟꯖꯕꯁꯦ, ꯑꯦꯛꯁꯇ꯭ꯔꯣꯚꯔꯠ ꯑꯣꯏꯈ꯭ꯔꯕ ꯃꯥꯅ ꯅꯣꯡꯃꯇꯁꯨ ꯑꯩꯉꯣꯟꯗ ꯋꯥꯔꯤ ꯀꯔꯤꯃꯇ ꯍꯥꯏꯗꯦ, ꯋꯥꯍꯩ ꯑꯃꯠꯇꯁꯨ ꯍꯥꯏꯗꯦ, ꯑꯗꯨꯕꯨ ꯑꯩꯉꯣꯟꯗꯗꯤ ꯅꯣꯛꯏ ꯈꯣꯠꯂꯤ. ꯑꯗꯨꯅ ꯅꯨꯄꯤꯁꯤꯅ ꯃꯥꯕꯨ ꯅꯨꯡꯁꯤꯕꯤꯕ꯭ꯔꯥ ꯀꯥꯏꯅ ꯈꯟꯖꯕꯗꯣ ꯈꯪꯅꯤꯡꯉꯦꯕ ꯅꯨꯄꯤꯁꯤꯅ ꯌꯥꯝꯅ. ꯑꯗꯨꯕꯨ ꯅꯨꯄꯥꯁꯤꯅ ꯅꯣꯡꯃꯇꯗꯤ ꯐꯣꯡꯗꯣꯔꯛꯈꯤꯕ ꯂꯩꯇꯦ, ꯅꯪꯗꯤ ꯑꯩꯒꯤ ꯁ꯭ꯄꯦꯁꯦꯜ ꯐ꯭ꯔꯦꯟꯅꯦꯗꯤ ꯍꯥꯏ. ꯑꯗꯨꯒ ꯅꯨꯄꯥꯒꯤ ꯀꯔꯤ ꯍꯥꯏꯕ, ꯅꯨꯄꯥꯁꯤꯒꯤ ꯊꯧꯗꯣꯛ ꯑꯃ ꯊꯣꯛꯑꯝꯗꯥꯏꯗ, ꯍꯥꯏꯗꯤ ꯄ꯭ꯔꯥꯏꯖꯀꯨꯝꯕ ꯂꯧꯔꯝꯗꯥꯏ, ꯑꯗꯒꯤꯗꯤ ꯑꯗꯨ ꯀꯝꯄꯤꯇꯤꯁꯟ ꯂꯩ ꯍꯥꯏꯕꯒꯨꯝꯕ, ꯑꯩ ꯑꯗꯨ ꯂꯝꯖꯦꯟ ꯆꯦꯟꯅꯤ ꯍꯥꯏꯕꯒꯨꯝꯕ, ꯑꯗꯨꯒꯨꯝꯕꯗꯗꯤ ꯅꯨꯄꯤꯁꯦ ꯑꯗꯨꯝ ꯍꯥꯏꯗꯤ ꯍꯥꯏꯐꯦꯠ ꯍꯥꯏꯐꯦꯠ ꯑꯩ ꯑꯗꯨ ꯇꯧꯗꯣꯏꯅꯦ ꯂꯥꯛꯎ ꯈꯣꯠꯂꯨ ꯑꯗꯨꯃꯥꯏꯅꯗꯤ ꯑꯗꯨꯝ ꯍꯥꯏꯔꯝꯃꯦꯕꯀꯣ. ꯑꯗꯨꯒ ꯏꯟꯇꯔꯦꯁꯇꯤꯡ ꯑꯣꯏꯕ ꯋꯥ ꯑꯃꯅ, ꯅꯨꯄꯥꯁꯤꯒꯤ ꯃꯃꯥꯟꯅꯕꯁꯤꯡꯁꯤꯅ ꯑꯃꯨꯛ ꯊꯣꯏꯕꯤꯒꯤ ꯃꯅꯥꯛꯇꯒꯨꯝꯕ ꯃꯈꯣꯏꯅ ꯂꯥꯜꯂꯛꯄꯗ ꯖꯦꯁ ꯀꯥꯏꯅꯒ ꯇꯧꯁꯤꯟꯕꯤ ꯑꯃ ꯂꯩꯗꯥꯏꯅꯦ, ꯑꯗꯨꯃꯥꯏꯅꯒ ꯍꯦꯛꯇ ꯇꯧꯁꯟꯕ, ꯍꯦꯛꯇ ꯂꯛꯅꯕ, ꯁꯨꯃꯥꯏꯅꯁꯨ ꯊꯣꯛꯑꯝꯃꯦꯕꯀꯣ. ꯑꯗꯨꯅ ꯊꯣꯏꯕꯤꯒꯤ ꯃꯃꯥꯟꯅꯕꯤ ꯑꯅꯤꯁꯤꯅꯁꯨ ꯊꯣꯏꯕꯤꯗ ꯍꯥꯏꯔꯝꯃꯦꯕ, ꯀꯩꯅꯣꯝꯗꯤ ꯇꯧꯔꯝꯗꯧ ꯃꯥꯜꯂꯦ, ꯀꯩꯅꯣꯝꯗꯤ ꯂꯩꯔꯝꯗꯧ ꯃꯥꯜꯂꯦ ꯃꯁꯤ ꯅꯨꯄꯥꯁꯤꯒꯤ ꯃꯅꯨꯡꯗ, ꯑꯗꯨꯅ ꯃꯈꯣꯏꯅ ꯁꯨꯃꯥꯏꯅ ꯇꯧꯔꯤꯅꯦꯒꯨꯝꯕꯗꯤ ꯍꯥꯏꯕ. ꯑꯗꯨꯕꯨ ꯑꯁꯦꯡꯕꯗꯨꯗꯤ ꯌꯥꯝꯅ ꯃꯌꯦꯛ ꯁꯦꯡꯅ ꯎꯕ ꯐꯪꯗꯦꯕ ꯃꯈꯣꯏ ꯑꯅꯤꯒꯤ ꯃꯔꯛꯇ. ꯃꯅꯨꯡꯗꯗꯤ ꯑꯗꯨꯝ ꯉꯪꯅꯔꯒ ꯃꯄꯥꯟꯗ ꯂꯥꯎꯅꯕ ꯉꯝꯗꯕꯒꯨꯝꯕꯅꯤꯀꯣ. ꯑꯗꯨꯅ ꯁꯤꯆꯨꯋꯦꯁꯟꯗ ꯁꯨꯃꯥꯏꯅ ꯁꯨꯝ ꯂꯩꯔꯤ ꯍꯥꯏꯕꯤꯔꯛꯏ. ꯑꯗꯨꯅ ꯃꯌꯥꯝꯗ ꯍꯪꯅꯤꯡꯉꯤꯁꯤꯗꯤ, ꯅꯨꯄꯥꯁꯤꯅ ꯅꯨꯄꯤꯁꯦ ꯅꯨꯡꯁꯤꯔꯝꯒꯗ꯭ꯔꯥ ꯅꯠꯇ꯭ꯔꯒ ꯅꯨꯡꯁꯤꯔꯝꯃꯣꯏꯗ꯭ꯔꯥ, ꯑꯁꯤꯅꯤ ꯃꯌꯥꯝꯗ ꯍꯪꯉꯤꯁꯦ. ꯅꯨꯄꯤꯁꯤꯅꯗꯤ ꯅꯨꯡꯁꯤꯔꯦ ꯈꯪꯉꯦ, ꯑꯗꯨꯒ ꯅꯨꯄꯤꯁꯤꯅꯁꯨ ꯍꯥꯟꯅ ꯍꯧꯗꯣꯛꯄꯅꯤ. ꯑꯗꯨꯒ ꯅꯨꯄꯤꯁꯤꯅ ꯃꯃꯥꯟꯅꯕꯤꯁꯤꯡꯗ ꯅꯨꯡꯁꯤ ꯈꯣꯠꯂꯦ ꯑꯗꯨꯝ ꯍꯥꯏꯔꯦ, ꯑꯗꯨꯕꯨ ꯅꯨꯄꯥꯁꯤꯗꯗꯤ ꯍꯥꯏꯗ꯭ꯔꯤ. ꯑꯗꯨꯕꯨ ꯅꯨꯄꯥꯒꯤ ꯁꯥꯏꯠꯇꯒꯤꯗꯤ ꯃꯃꯥꯟꯅꯕꯗꯒꯤ ꯑꯣꯏꯔꯣ ꯅꯨꯄꯥꯁꯤꯗꯒꯤ ꯑꯣꯏꯔꯣ ꯋꯥꯍꯩ ꯑꯃꯠꯇ ꯅꯠꯇ꯭ꯔꯒ ꯐꯤꯂꯤꯡꯁ ꯑꯃꯠꯇ ꯀ꯭ꯂꯤꯌꯥꯔ ꯑꯣꯏꯕ ꯉꯝꯗ꯭ꯔꯦꯕꯀꯣ. ꯑꯗꯨꯅ ꯅꯨꯄꯥꯁꯤꯅ ꯊꯣꯏꯕꯤꯁꯦ ꯅꯨꯡꯁꯤꯕꯤꯕ꯭ꯔꯥ ꯅꯠꯇ꯭ꯔꯒ ꯆꯨꯝꯅ ꯁꯨꯝ ꯐ꯭ꯔꯦꯟꯂꯤ ꯑꯣꯏꯔꯤꯔꯥ ꯅꯠꯇ꯭ꯔꯒ ꯃꯥꯒꯤ ꯃꯇꯝ ꯃꯥꯡꯍꯜꯂꯤꯔꯥ ꯍꯥꯏꯕꯁꯤ ꯃꯌꯥꯝꯅ ꯈꯔ ꯍꯥꯏꯕꯤꯔꯝꯃꯣ. ꯊꯣꯏꯕꯤꯁꯦ ꯆꯔꯥꯡꯅꯔꯦ. ꯑꯗꯨꯅ ꯃꯌꯥꯝꯗꯒꯤ ꯀꯃꯦꯟ ꯈꯔ ꯄꯥꯝꯖꯩ ꯍꯥꯏꯅ ꯍꯥꯏꯖꯔꯤ. ꯑꯃꯗꯤ ꯉꯁꯤꯒꯤ ꯋꯥꯔꯤ ꯃꯆꯥꯁꯦ ꯑꯁꯤꯅꯤꯀꯣ.